11 ꯈꯔ ꯍꯦꯜꯂꯛꯄ ꯃꯇꯝꯅꯤ꯫ ꯃꯥꯒꯤ ꯃꯥꯒꯤ ꯃꯊꯧ ꯇꯧꯅꯔꯤ꯫ ꯅꯣꯡꯃꯗ ꯀꯝꯄꯅꯤ ꯑꯗꯨꯒꯤ ꯊꯕꯛ ꯂꯥꯛꯂꯤꯕ ꯃꯤꯒꯤ ꯃꯁꯤꯡꯁꯨ ꯑꯗꯨꯛꯀꯤ ꯃꯇꯤꯛ ꯌꯥꯝꯃꯤ꯫ ꯃꯔꯛꯇꯨꯗ ꯀꯝꯄꯅꯤ ꯃꯅꯨꯡꯗ ꯀꯔꯤ ꯇꯧꯔꯤ ꯍꯥꯏꯅ ꯌꯦꯡꯁꯤꯟꯕ ꯂꯥꯛꯄꯁꯨ ꯀꯌꯥꯅꯤ꯫ ꯀꯅꯥꯅ ꯀꯔꯤꯅꯣ ꯍꯥꯏꯕꯗꯤ ꯈꯪꯕ ꯅꯠꯇꯦ꯫ ꯑꯗꯨꯒꯨꯝꯕ ꯀꯌꯥ ꯑꯗꯨꯕꯨ ꯀꯨꯞꯅ ꯌꯦꯡꯁꯤꯟꯅꯕ ꯔꯤꯁꯤꯒꯤꯁꯨ ꯃꯥꯒꯤ ꯃꯤ ꯊꯥꯗꯣꯛꯂꯒ ꯊꯝꯃꯤ꯫ ꯃꯐꯝ ꯈꯨꯗꯤꯡꯒꯤ CCTV camera ꯊꯝꯂꯤ꯫ ꯄꯨꯡ ꯈꯨꯗꯤꯡ ꯆꯦꯛ ꯇꯧꯔꯤ꯫ ꯍꯔꯤꯁꯇꯣ ꯃꯣꯡ ꯍꯥꯗ ꯃꯈꯨꯠ ꯑꯅꯤꯃꯛ ꯄꯣꯀꯦꯠꯇ ꯍꯨꯝꯂꯒ ꯃꯥꯒꯤ ꯔꯨꯝꯗꯒꯤ ꯀꯨꯝꯊꯔꯛꯄꯅꯤ꯫ ꯂꯨꯀꯥꯁꯀ ꯍꯦꯛ ꯇꯥꯟ ꯆꯥꯅ ꯊꯦꯡꯅꯔꯨꯔꯦ꯫ ꯂꯨꯀꯥꯁꯅ, "ꯁꯥꯔ꯫" ꯍꯔꯤꯁ ꯄꯤꯁꯨꯝꯗꯣ ꯐꯠ ꯏꯟꯈꯠꯈꯤ, ꯀꯩꯅꯣ ꯍꯥꯏꯕꯒꯨꯝ꯫ ꯂꯨꯀꯥꯁ ꯍꯔꯤꯁꯀꯤ ꯃꯅꯥꯛ ꯆꯪꯁꯤꯜꯂꯒ, "ꯅꯍꯥꯟꯒꯤ ꯋꯥꯐꯝꯗꯣ ꯌꯥꯅꯕ ꯄꯨꯔꯛꯄꯗꯤ ꯌꯥꯕꯅꯤꯀꯣ?" "ꯀꯔꯤ ꯋꯥꯐꯝꯅꯣ?" "ꯁꯥꯔꯒꯤ ꯏꯆꯟꯅꯨꯄꯤ HOD ꯑꯗꯣ ꯑꯩꯅ ꯑꯗꯨꯝ ꯂꯧꯕꯤꯔꯅꯤ꯫ ꯑꯗꯣ ꯑꯃꯗꯣ, ꯃꯃꯥꯟꯅꯕꯤꯗꯣ, ꯀꯅꯥꯅ ꯂꯧꯗꯣꯏꯅꯣ ꯀꯟꯐꯥꯔꯝ ꯇꯥꯁꯦ꯫ ꯁꯥꯔꯅ ꯀꯣꯏꯔꯔꯣꯏ ꯑꯣꯏꯇꯥꯔꯗꯤ ꯑꯩꯅ ꯀꯣꯏꯗꯣꯏꯕ꯫ ꯍꯣꯁꯇꯦꯜ ꯑꯃꯈꯛ ꯍꯥꯡꯖꯔꯤ ꯅꯨꯄꯤꯈꯛꯀꯤ ꯑꯣꯏꯅ ꯑꯩꯒꯤ ꯊꯃꯣꯏꯗ꯫ ꯐꯣꯝ ꯊꯥꯕ ꯍꯧꯔꯕ꯫ ꯐꯣꯝꯗꯣ ꯑꯝꯇꯪ ꯄꯤꯔꯒ ꯊꯥꯖꯤꯜꯍꯜꯂꯛꯀꯦ ꯇꯧꯅꯤ꯫ ꯐꯤꯒ ꯑꯝꯇ ꯂꯧꯔꯣꯏꯗ, ꯑꯣꯜ ꯑꯥꯔ ꯐ꯭ꯔꯤꯅꯤ꯫" "ꯅꯪꯀꯣ, ꯅꯣꯏ ꯁꯥꯔ ꯁꯧꯔꯥꯕꯗꯨꯗꯒꯤ ꯅꯣꯡꯃꯩꯗꯣ ꯂꯧꯔꯨꯔꯒ ꯀꯥꯞꯄꯣ ꯍꯥꯏꯕ꯭ꯔꯣ?" ꯂꯨꯀꯥꯁ ꯃꯌꯥ ꯏꯍꯤ ꯍꯤꯒꯠꯂꯒ, "ꯁꯥꯔ, ꯐꯥꯒꯤ ꯇꯧꯅꯤ꯫" ꯅꯣꯛꯈꯤ ꯅꯣꯛꯈꯤ ꯂꯥꯞꯇꯛꯅ ꯌꯦꯡꯊꯣꯛꯂꯨꯕꯗ ꯔꯤꯌꯥꯅ ꯍꯔꯤꯁꯇꯅꯤ ꯈꯪꯗꯦ, ꯂꯨꯀꯥꯁꯇꯅꯤ ꯈꯪꯗꯦ, ꯄꯥꯏꯔꯞ ꯌꯦꯡꯂꯒ ꯂꯩꯔꯤꯗꯨ ꯎꯔꯦ꯫ ꯃꯅꯥꯛꯇ ꯒ꯭ꯔꯦꯁꯤꯁꯨ ꯐꯝꯂꯤ꯫ ꯃꯥꯗꯤ ꯅꯨꯄꯥ ꯑꯃꯒ ꯋꯥꯔꯤ ꯀꯟꯅ ꯁꯥꯟꯅꯔꯤ, ꯅꯣꯛꯂꯒ꯫ ꯂꯨꯀꯥꯁ ꯍꯔꯤꯁꯀꯤ ꯅꯥꯛꯇ ꯍꯥꯏꯐꯦꯠ ꯆꯪꯁꯤꯜꯂꯒ ꯍꯥꯏꯔꯤ, "ꯁꯥꯔ, ꯃꯤꯠꯌꯦꯡꯁꯤꯗꯤ ꯈꯨꯗꯣꯝꯕꯤ ꯊꯤꯜꯂꯒ ꯂꯥꯎ ꯀꯧꯔꯛꯄꯒ ꯆꯞ ꯃꯥꯟꯅꯩ꯫ ꯁꯥꯔꯗꯤ ꯀꯣꯏꯅꯗ꯭ꯔꯤꯉꯩꯗꯒꯤ ꯃꯣꯔꯥ ꯆꯨꯔꯦꯗꯅ꯫" ꯍꯔꯤꯁꯇꯣ ꯁꯥꯎꯔꯛꯂꯤ꯫ ꯂꯨꯀꯥꯁꯀꯤ ꯃꯅꯒꯟꯗ ꯀꯤꯟꯅ ꯁꯨꯏ꯫ "ꯅꯪ ꯋꯥ ꯌꯥꯝ ꯉꯥꯡꯒꯅꯨ ꯅꯪ꯫" ꯂꯨꯀꯥꯁ ꯃꯁꯥꯗꯣ ꯊꯦꯛꯇꯣꯛꯏ꯫ "ꯑꯩꯉꯣꯟꯗꯔ ꯁꯥꯔꯗꯔ ꯃꯥꯅ ꯃꯤꯠꯅ ꯌꯦꯡꯉ ꯀꯧꯔꯤꯁꯤꯕꯣ?" ꯍꯔꯤꯁ ꯄꯨꯜꯂꯤꯕ ꯅꯦꯛꯇꯥꯏꯗꯣ ꯍꯥꯏꯐꯦꯠ ꯁꯦꯝꯂꯒ ꯈꯧꯗꯦꯝꯃꯤ꯫ "ꯁꯧꯔꯥꯕꯅ ꯑꯩ ꯀꯧꯔꯛꯂꯗꯤ ꯀꯧꯕ ꯂꯥꯛꯑꯣꯀꯣ꯫" ꯑꯗꯨ ꯍꯥꯏꯔꯝꯂꯒ ꯍꯔꯤꯁ ꯈꯣꯡꯊꯥꯡ ꯂꯥꯎꯅ ꯊꯥꯡꯂꯒ ꯆꯠꯈ꯭ꯔꯦ꯫ ꯂꯨꯀꯥꯁꯇꯣ ꯍꯥꯏꯐꯦꯠꯀ ꯃꯨꯔꯨꯝ ꯃꯨꯔꯨꯝ ꯁꯣꯜꯂꯤ꯫ ꯅꯨꯡꯗꯤ ꯅꯨꯡꯁꯤ ꯅꯪꯁꯦ, ꯅꯁꯛ ꯐꯖꯕꯅꯤꯅ꯫ ꯑꯗꯨꯕꯨ ꯐꯪꯂꯔꯣꯏ, ꯑꯩꯈꯣꯏ ꯁꯥꯔꯒꯤ ꯑꯣꯏꯈ꯭ꯔꯅꯤ꯫" ꯑꯁꯨꯝꯅ ꯔꯤꯁꯤꯒꯤ ꯃꯅꯥꯛ ꯇꯝꯅ ꯀꯥꯈꯠꯈ꯭ꯔꯦ ꯃꯊꯛꯇ꯫ ꯁꯣꯝꯗ ꯍꯔꯤꯁ ꯔꯤꯌꯥꯅꯥ ꯍꯣꯏꯒꯤ ꯃꯅꯥꯛꯇ ꯂꯥꯛꯏ꯫ ꯎꯁꯤꯟꯅꯗꯕ ꯁꯥꯔꯒ ꯒ꯭ꯔꯦꯁꯤꯒꯤ ꯅꯥꯛꯇ ꯑꯣꯏꯅ ꯆꯪꯂꯒ ꯍꯥꯏꯔꯛꯏ, "ꯀꯩꯗꯧꯔꯦ ꯆꯟ?" ꯒ꯭ꯔꯦꯁꯤ ꯅꯣꯛꯂꯝꯕꯗꯨ ꯆꯞ ꯂꯦꯞꯄꯤ, ꯄꯥꯕꯨꯡꯗ ꯌꯦꯡꯈꯠꯂꯛꯏ꯫ "ꯀꯩꯅꯣ ꯍꯪꯗꯧ ꯃꯤꯁꯤꯗꯗꯤ ꯍꯪꯗꯦ?" ꯍꯔꯤꯁꯇꯣ ꯍꯥꯏꯖꯤꯜꯂꯛꯏ, "ꯀꯩꯝꯇ ꯂꯩꯇ꯭ꯔꯗꯤ ꯀꯩꯗꯧꯕꯩ ꯑꯩ ꯀꯧꯊꯣꯔꯛꯏꯅꯣ? ꯀꯣꯂꯦꯖꯀ ꯑꯝꯇ ꯆꯠꯇꯕ꯭ꯔꯣ ꯅꯣꯏꯕꯣ?" ꯒ꯭ꯔꯦꯁꯤꯅ, "ꯇꯥꯃꯣꯗꯤ ꯀꯩꯗꯧꯕꯩ ꯀꯧꯗꯣꯏꯕ? ꯀꯧꯗꯦꯅ꯫ ꯀꯅꯥꯅ ꯊꯣꯛꯂꯛꯑꯣ ꯍꯥꯏꯒꯦ? ꯑꯩꯈꯣꯏꯗꯤ ꯊꯕꯛ ꯂꯩꯕ ꯂꯥꯛꯆꯕ꯫" ꯍꯔꯤꯁ ꯔꯤꯌꯥꯅꯥꯗ ꯍꯥꯏꯐꯦꯠ ꯌꯦꯡꯉꯤ꯫ "ꯁꯤꯗꯗꯤ ꯀꯩ ꯊꯕꯛ?" "CEO ꯌꯦꯡꯒꯦ ꯂꯥꯛꯄꯅꯤꯗ꯫ ꯀꯝꯄꯅꯤꯁꯤꯗ ꯊꯕꯛꯄꯨ ꯇꯧꯅꯤꯡꯈꯠꯂꯛꯏ꯫ ꯃꯁꯛ ꯐꯖꯕꯗꯣ ꯅꯨꯡꯇꯤꯒꯤ ꯎꯅꯤꯡꯂꯛꯏ꯫" ꯑꯗꯥꯏꯗ ꯂꯩꯔꯝꯕ ꯃꯤꯈꯩꯗꯣ ꯒ꯭ꯔꯦꯁꯤꯗ ꯂꯣꯏꯅ ꯌꯦꯡꯂꯛꯏ꯫ ꯍꯔꯤꯁꯇꯣ ꯀꯂꯞꯅ ꯍꯥꯏꯔꯛꯏ, "ꯆꯟ!" ꯒ꯭ꯔꯦꯁꯤ ꯋꯥꯈꯜ ꯑꯣꯏꯍꯧꯗꯕꯅꯤ꯫ ꯃꯕꯨꯡꯗ ꯏꯀꯥꯏꯔꯛꯏ꯫ ꯐꯨꯛ ꯍꯧꯒꯠꯂꯒ ꯆꯦꯟꯊꯣꯛꯈ꯭ꯔꯦ꯫ ꯍꯔꯤꯁ ꯔꯤꯌꯥꯅꯥꯗ ꯑꯃꯨꯛ ꯑꯣꯟꯁꯤꯜꯂꯛꯂꯒ ꯇꯞꯅ ꯍꯥꯏꯔꯛꯏ, "ꯅꯪꯁꯨ ꯌꯥꯝ ꯊꯨꯖꯜꯂꯨ꯫ ꯆꯔꯥꯡꯅꯒꯅꯨꯀꯣ ꯅꯣꯏ꯫" ꯔꯤꯌꯥꯅꯥꯅ, "ꯑꯩꯁꯦ ꯁꯛ ꯊꯤꯕ꯭ꯔꯣ? ꯅꯪꯅ ꯑꯩ ꯄꯥꯝꯗ꯭ꯔꯤꯁꯦ ꯀꯩꯒꯤꯅꯣ? ꯑꯩꯃꯨꯛ ꯐꯖꯕꯤ, ꯑꯩꯃꯨꯛ ꯐꯕꯤ ꯀꯗꯥꯏꯗ ꯊꯤꯔꯨꯒꯦ ꯍꯥꯏꯕꯅꯣ ꯅꯪ? ꯅꯠꯇꯦ, ꯑꯩꯅ ꯍꯥꯏꯗꯤ ꯑꯩꯁꯦ ꯌꯥꯝ ꯌꯦꯡꯅꯤꯡꯗ꯭ꯔꯕ꯭ꯔꯕ? ꯏꯪꯒꯤꯠ ꯏꯔꯥꯡ ꯈꯔ ꯄꯤꯔꯝꯂꯒ ꯆꯨꯞꯆꯥꯞꯇ ꯂꯩꯕ ꯌꯥꯕ꯭ꯔꯥ, ꯍꯥ?" ꯍꯔꯤꯁ ꯇꯞꯅ, "ꯍꯩ, ꯁꯣꯅꯣ ꯆꯨꯕꯤ, ꯑꯩ ꯏꯖꯠ ꯂꯣꯏꯅ ꯃꯥꯡꯉꯤ꯫ ꯁꯤ ꯑꯣꯐꯤꯁꯅꯤ꯫ ꯑꯩꯅ ꯃꯦꯅꯦꯖꯔ, ꯃꯤꯅ ꯀꯩꯅꯣꯝ ꯈꯜꯂꯅꯤ꯫ ꯃꯦꯅꯦꯖꯔꯗꯣ ꯑꯉꯥꯡ ꯅꯨꯄꯤ ꯃꯆꯥ ꯃꯁꯛ ꯃꯇꯧ ꯆꯪꯈꯣꯟꯕꯤ ꯑꯃꯅ ꯐꯥꯈ꯭ꯔꯦ ꯀꯥꯏꯅ ꯍꯥꯏꯅꯕꯗꯨꯔꯕ ꯅꯪ ꯄꯥꯝꯃꯤꯁꯦ?" "ꯑꯁ, ꯖꯨꯒꯣꯠ ꯆꯥꯗꯦꯗ ꯏꯕꯦꯝꯃ ꯃꯆꯥ ꯇꯥꯊꯣꯠꯄꯤ꯫ ꯆꯠꯂꯣ ꯑꯝꯇ꯫ ꯍꯣꯔꯦꯟꯅꯦ ꯑꯩ ꯀꯣꯜ ꯇꯧꯔꯛꯀꯦ꯫ ꯐꯖꯅ ꯋꯥꯔꯤ ꯁꯥꯁꯤ꯫ ꯀꯣ, ꯌꯥꯔꯦꯀꯣ?" ꯍꯔꯤꯁꯇꯣ ꯆꯣꯞꯇ꯭ꯔꯤꯉꯩ ꯆꯪꯍꯧꯔꯒꯦ ꯈꯟꯅ ꯆꯪꯉꯒꯦ ꯍꯥꯏꯅ ꯈꯣꯡꯀꯥꯞ ꯑꯃꯅꯤ ꯊꯥꯡꯕꯗ ꯉꯥꯏꯔꯤ꯫ ꯔꯤꯌꯥꯅꯥꯅ ꯈꯣꯟꯖꯦꯜ ꯍꯧꯔꯞ ꯍꯥꯏꯔꯛꯏ, "ꯑꯗꯨꯗꯤ ꯅꯪ ꯍꯣꯔꯦꯟ ꯑꯩ ꯅꯨꯡꯁꯤ ꯍꯥꯏ ꯇꯥꯕ?" ꯍꯔꯤꯁ ꯆꯠꯂꯝꯕꯗꯣ ꯆꯞ ꯂꯦꯞꯄꯤ꯫ ꯂꯩꯔꯤꯕ ꯁ꯭ꯇꯥꯐꯀꯤ ꯃꯤ ꯑꯇꯣꯞꯄ ꯃꯥꯒꯤ ꯃꯥꯒꯤ ꯃꯊꯧꯒꯤꯗꯃꯛ ꯂꯥꯛꯂꯤꯕ ꯃꯌꯥꯝꯗꯨꯒꯤ ꯃꯥꯡꯗ ꯏꯀꯥꯏꯕꯣꯏ ꯀꯩꯕꯣꯏ ꯔꯤꯌꯥꯅꯥꯒꯤ ꯅꯥꯛꯇ ꯄ꯭ꯔꯕꯞ ꯆꯪꯁꯤꯜꯂꯛꯏ꯫ ꯈꯨꯗꯥꯡꯗꯨ ꯇꯥꯞ ꯄꯥꯏꯔꯒ ꯃꯄꯥꯟꯗ ꯄꯨꯊꯣꯛꯈ꯭ꯔꯦ꯫ ꯅꯨꯄꯤ ꯃꯥꯗꯤ ꯊꯧꯁꯥꯗꯦ, ꯏꯀꯥꯏꯕꯁꯨ ꯐꯥꯎꯗꯦ꯫ ꯃꯄꯥꯟ ꯊꯣꯔꯛꯂꯒ ꯍꯔꯤꯁꯅ ꯆꯩꯔꯛꯏ, "ꯍꯩ, ꯃꯤꯁꯀ꯭ꯔꯦ, ꯅꯪꯅ ꯅꯝꯗꯅ ꯑꯩꯁꯦ ꯀꯣꯏꯗꯧꯔꯤꯅꯦ꯫ ꯍꯧꯖꯤꯛꯀꯥꯟꯁꯦ ꯌꯥꯝ ꯆꯥꯎꯈꯠꯂꯕꯅꯤ, ꯅꯨꯄꯤꯅꯁꯨ ꯅꯨꯄꯥ ꯆꯦꯟꯅꯔꯕꯅꯤ꯫ ꯆꯦꯟꯗꯣꯔꯤꯅꯦ ꯑꯩꯗꯤ, ꯍꯦꯛꯇ ꯆꯦꯟꯗꯣꯏꯕ꯫ ꯉꯁꯤ ꯅꯪꯅ ꯈꯨꯗꯥꯡ ꯄꯥꯏꯈ꯭ꯔꯦꯗꯅ, ꯅꯦꯛꯁ ꯇꯥꯏꯝꯗ ꯑꯩꯅ ꯄꯥꯏꯅꯤ꯫ ꯑꯣꯐꯤꯁꯇꯒ ꯂꯥꯛꯑꯅꯨ ꯍꯌꯦꯡꯗꯩ꯫ ꯅꯪꯅ ꯋꯥ ꯈꯪꯗ꯭ꯔꯗꯤ ꯋꯨꯃꯦꯟ ꯄꯥꯋꯔ ꯁꯤꯖꯤꯟꯅꯔꯛꯄ ꯇꯥꯕꯅꯤ꯫" ꯍꯔꯤꯁ ꯅꯣꯛꯃꯤ ꯅꯣꯛꯃꯤ ꯇꯧꯔꯒ, "ꯌꯥꯝ ꯄꯥꯝꯖꯔꯨꯕ ꯖꯥꯠꯅꯤꯅꯦ ꯅꯪꯅ ꯑꯩꯁꯦ꯫ ꯍꯔꯤꯁꯀꯤ ꯔꯥꯁꯤꯗꯤ ꯅꯨꯄꯤꯅ ꯀꯣꯏꯇꯥꯟ ꯍꯦꯛ ꯇꯥꯟꯅꯩ꯫ ꯈꯔ ꯄꯣꯡꯊꯣꯛꯄ ꯌꯥꯕ ꯖꯥꯠꯅꯤꯗ꯫" "ꯀꯔꯤꯕ? ꯄꯣꯡꯒꯦ ꯍꯥꯏꯕ? ꯑꯗꯨꯗꯤ ꯍꯣꯔꯦꯟ ꯅꯪꯅ ꯑꯣꯐꯤꯁ ꯍꯜꯂꯛꯄꯗ ꯅꯌꯨꯝꯗ ꯌꯦꯂꯣ ꯁꯨꯠ ꯇꯧꯔꯒ ꯅꯪ ꯐꯃꯨꯡꯗ ꯐꯝꯃꯝꯒꯦ ꯑꯩꯀꯣ꯫ ꯒꯨꯗ ꯕꯥꯏ꯫" ꯔꯤꯌꯥꯅꯥ ꯃꯈꯨꯠ ꯈꯠꯂꯒ ꯁꯥꯏꯟꯒ ꯇꯧꯔꯝꯃꯤ꯫ ꯆꯠꯈ꯭ꯔꯦ꯫ ꯍꯔꯤꯁ ꯌꯦꯡꯂꯒ ꯇꯥꯕ ꯅꯠꯇꯅ ꯎꯄꯥꯏ ꯂꯩꯖꯗꯦ꯫ ꯃꯊꯟꯇꯁꯨ ꯍꯥꯏꯖꯩ, "ꯁꯛ ꯐꯖꯔꯨꯕ, ꯄꯣꯁ ꯇꯥꯔꯨꯕ ꯑꯩꯒꯤ ꯏꯔꯥꯅꯤꯗ꯫ ꯏꯃꯥ, ꯅꯪꯅ ꯅꯆꯥ ꯑꯩꯕꯨ ꯐꯖꯅ ꯄꯣꯛꯄꯤꯔꯝꯗꯅ ꯅꯨꯄꯤꯅ ꯀꯣꯏꯇꯥꯟ ꯇꯥꯟꯅꯔꯦ꯫ ꯅꯆꯥ ꯌꯥꯝ ꯋꯥꯔꯦꯕ꯫" "ꯋꯥꯔꯗꯤ ꯃꯅꯨꯡ ꯄꯣꯊꯥꯔꯨꯆꯣ꯫" ꯔꯤꯁꯤꯒꯤ ꯈꯣꯟꯖꯦꯜꯗ ꯍꯔꯤꯁ ꯈꯪꯄ꯭ꯔꯦꯛ ꯈꯪꯉꯤ꯫ ꯃꯇꯨꯡꯗ ꯃꯥꯕꯨ ꯌꯦꯡꯂꯒ ꯂꯦꯞꯄꯒ ꯂꯩꯔꯝꯃꯤ꯫ "ꯁꯛ ꯐꯖꯔꯨꯕ ꯋꯥꯏ ꯍꯥꯏꯕꯅꯤꯗ, ꯁꯥꯔ ꯁꯧꯔꯥꯕ꯫ ꯑꯩ ꯊꯕꯛ ꯑꯃ ꯆꯠꯇ ꯌꯥꯗ꯭ꯔꯦ꯫ ꯀꯝꯄꯅꯤꯒꯤꯅ ꯁꯥꯔ ꯁꯧꯔꯥꯕ, ꯑꯥꯎꯠꯁꯥꯏꯗꯇꯅ ꯁꯥꯔ ꯕꯤꯂꯦꯅꯤ꯫ ꯀꯤꯕꯨ ꯀꯤꯕꯣ ꯅꯪ? ꯀꯤꯔꯒꯅ ꯀꯨꯝꯍꯩ ꯍꯦꯛ ꯌꯦꯡꯉꯨ꯫ ꯁꯥꯔꯒ ꯇꯣꯛꯁꯤꯗ꯫ ꯏꯃꯥꯅ ꯀꯔꯤꯅꯣ ꯍꯥꯏꯔꯛꯏ, ꯉꯔꯥꯡ ꯀꯣꯜ ꯇꯧꯔꯛꯑꯝꯃꯤ꯫ ꯚꯥꯏ, ꯅꯪꯗꯤ ꯑꯩꯅ ꯇꯧꯕ ꯂꯣꯏꯅ ꯈꯪꯕꯅꯤ꯫ ꯅꯪ ꯈꯛꯇꯅ ꯈꯪꯕꯅꯤ꯫ ꯑꯩꯒꯤ ꯋꯥꯈꯜꯁꯨ ꯅꯪꯅ ꯈꯪꯉꯝꯒꯅꯤ꯫" "ꯈꯪꯉꯤ꯫ ꯑꯗꯣ ꯌꯥꯁꯅꯥꯒꯤ ꯋꯥꯐꯝꯗꯣ ꯇꯣꯛꯑꯣ꯫ ꯅꯪ ꯍꯥꯟꯅꯒꯨꯝꯅ ꯀꯝꯄꯅꯤꯁꯤꯒꯤ ꯊꯕꯛ ꯊꯧꯔꯝꯗ ꯃꯥꯏ ꯑꯣꯟꯁꯤꯜꯂꯣ꯫ ꯍꯟꯗꯛ ꯈꯔ ꯀꯣꯝꯊꯣꯛꯄꯒꯨꯝ ꯇꯧꯏ꯫ ꯅꯤꯡꯈꯤꯕꯗꯨꯃꯗꯤ ꯐꯪꯗ꯭ꯔꯤꯐꯥꯎ ꯍꯣꯡꯂꯔꯣꯏ꯫ ꯑꯩ ꯍꯣꯔꯦꯟ ꯅꯨꯃꯤꯗꯥꯡ ꯂꯥꯛꯀꯦ꯫ ꯉꯔꯥꯡꯒꯤ ꯐꯣꯇꯣꯗꯣ ꯀꯥꯞꯄ ꯃꯤꯁꯛꯇꯣ ꯈꯪꯂꯕꯣ? ꯑꯗꯨꯒꯤꯅꯤ ꯑꯩꯅ ꯆꯠꯇꯣꯏꯁꯦ꯫ ꯐꯔꯦ, ꯆꯠꯂꯨꯔꯣ, ꯆꯦꯛꯁꯤꯜꯂꯨꯀꯣ꯫" ꯔꯤꯁꯤꯗꯣ ꯋꯥ ꯃꯈꯥ ꯇꯥꯔꯝꯗ꯭ꯔꯦ꯫ ꯍꯔꯤꯁꯁꯨ ꯃꯅꯨꯡ ꯆꯪꯉꯛꯂꯦ꯫ ꯉꯁꯥꯏ ꯃꯆꯟꯅꯨꯄꯤꯒ ꯔꯤꯌꯥꯒꯅ ꯐꯝꯂꯝꯕ ꯃꯐꯝꯗꯨꯗ ꯐꯣꯟ ꯑꯃ ꯂꯩꯔꯤꯗꯣ ꯆꯪꯁꯤꯜꯂꯒ ꯂꯧꯈꯠꯂꯤ꯫ ꯒ꯭ꯔꯦꯁꯤꯒꯤ ꯐꯣꯟꯅꯤ꯫ "ꯃꯁꯤ ꯑꯉꯥꯡꯁꯦ ꯐꯣꯟꯁꯦ ꯑꯃꯨꯛ ꯍꯨꯟꯗꯣꯛꯑꯝꯃꯦꯕ꯫ ꯔꯤꯌꯥꯅꯥꯗ ꯀꯣꯜ ꯇꯧꯒꯦ ꯈꯟꯅ ꯂꯣꯛꯇꯨ ꯍꯥꯡꯉꯤ꯫ ꯁ꯭ꯀ꯭ꯔꯤꯟꯗꯨꯗ ꯔꯤꯁꯤꯒꯤ ꯐꯣꯇꯣꯗꯨ ꯈꯪꯆꯣꯡ ꯆꯣꯡꯊꯔꯛꯄꯗ ꯍꯔꯤꯁ ꯃꯃꯤ ꯂꯥꯎꯊꯣꯛꯈꯤ ꯌꯦꯡꯉꯤ꯫ ꯉꯔꯥꯡꯒꯤ ꯀꯅꯥꯅ ꯀꯥꯞꯄꯤꯅꯣ ꯍꯥꯏꯅ ꯊꯤꯔꯤꯕ ꯐꯣꯇꯣꯗꯨꯅꯤ꯫ ꯐꯣꯇꯣꯁꯤꯗꯤ ꯃꯉꯣꯟꯗ ꯀꯃꯥꯏ ꯌꯥꯎꯔꯝꯃꯤꯕ? ꯁ꯭ꯀ꯭ꯔꯤꯟꯁꯣꯠ ꯑꯣꯏꯔꯝꯅꯤꯗ꯫ ꯋꯥꯈꯜꯗꯣ ꯑꯃꯔꯣꯝꯗ ꯄꯨꯈ꯭ꯔꯦ꯫ ꯇꯁꯦꯡꯕꯗꯤ ꯒ꯭ꯔꯦꯁꯤꯅ ꯀꯥꯞꯄꯅꯤ꯫ ꯀꯣꯜꯁꯨ ꯇꯧꯗ꯭ꯔꯦ, ꯆꯪꯈ꯭ꯔꯦ ꯃꯥꯒꯤ ꯃꯊꯧ ꯇꯧꯕ, ꯐꯣꯟꯗꯣ ꯄꯣꯀꯦꯠꯇ ꯍꯥꯞꯆꯤꯜꯂꯒ꯫ ꯂꯣꯌꯨꯝꯕꯅ, "ꯍꯟꯗꯛꯇꯤ ꯆꯪꯉꯨꯔ ꯊꯣꯔꯛꯄꯗꯩꯗꯤ ꯆꯪꯉꯔꯣꯏꯗ꯫" ꯂꯩꯅꯥꯒꯤ ꯃꯌꯨꯝꯗ ꯃꯃꯥꯒ ꯂꯥꯛꯇꯨꯅ ꯃꯥꯒꯤ ꯊꯕꯛꯀꯤꯗꯃꯛ ꯊꯥ ꯑꯃꯗꯤ ꯆꯥꯟꯗꯤꯒꯔꯗ ꯆꯠꯇꯕ ꯌꯥꯗꯕꯒꯤ ꯆꯠꯀꯗꯧꯔꯦ꯫ ꯃꯗꯨꯒꯤ ꯄꯥꯎꯗꯣ ꯈꯪꯍꯟꯕ ꯂꯥꯛꯄꯅꯤ꯫ "ꯂꯩꯅꯥ, ꯄꯥꯔꯤꯇꯣꯟꯒꯤꯗꯣ ꯏꯃꯥꯗꯁꯨ ꯍꯥꯏꯔꯝꯃꯕꯅꯤ꯫" ꯂꯩꯅꯥꯅ, "ꯊꯥ ꯑꯃ ꯍꯥꯏꯕ?" ꯂꯣꯌꯨꯝꯕꯒꯤ ꯃꯃꯥꯅ ꯍꯥꯏꯔꯛꯏ, "ꯑꯕꯣꯛꯀꯤ ꯃꯁꯥꯁꯤꯁꯨ ꯏꯀꯟ ꯀꯟꯈꯠꯇꯕ ꯃꯥꯜꯂꯤ꯫ ꯕꯦꯝꯃ, ꯏꯃꯥꯈꯣꯏꯗ ꯂꯩꯔꯁꯤꯔꯣ ꯅꯪꯕꯣ?" "ꯏꯃꯥ, ꯌꯥꯅꯤꯗ꯫ ꯅꯪ ꯇꯥꯃꯣ ꯂꯣꯌꯨꯝꯕ ꯂꯩꯔꯤꯉꯩꯗꯗꯤ ꯌꯨꯝꯁꯦ ꯌꯦꯡꯁꯤꯟꯕꯗ ꯏꯀꯣꯝ ꯀꯣꯝꯃꯤꯗꯣ꯫ ꯏꯃꯥꯈꯣꯏꯅ ꯂꯥꯞꯅ ꯂꯩꯔꯒ ꯅꯊꯟꯕ ꯃꯐꯝꯁꯤꯗ ꯂꯩꯕꯁꯦ ꯏꯃꯥꯈꯣꯏ ꯄꯥꯈꯠꯂꯤꯅꯦ꯫" ꯂꯩꯅꯥ ꯀꯩꯁꯨ ꯈꯟꯗ, "ꯏꯃꯥ, ꯅꯣꯡ ꯅꯤꯅꯤꯁꯤꯗꯤ ꯀꯩꯁꯨ ꯇꯧꯗ꯭ꯔꯦ꯫ ꯂꯩꯀꯥꯏꯁꯨ ꯂꯩꯔꯤꯁꯤꯕꯣ ꯀꯩꯁꯨ ꯇꯧꯔꯣꯏꯗ꯫" ꯂꯣꯌꯨꯝꯕꯅ, "ꯅꯪꯒꯤ ꯀꯩꯁꯨ ꯇꯧꯔꯣꯏ ꯍꯥꯏꯅ ꯂꯩꯕꯗꯨꯗꯅꯤ ꯈꯨꯗꯣꯡꯊꯤꯕ ꯍꯦꯜꯂꯛꯇꯣꯏꯁꯤ꯫ ꯄꯨꯂꯤꯁꯇ ꯄꯥꯎ ꯄꯤꯁꯦ ꯍꯥꯏꯕꯁꯨ ꯅꯪꯅ ꯁꯨꯛꯌꯥ ꯌꯥꯗꯦ꯫ ꯅꯪꯒꯤ ꯄ꯭ꯔꯣꯇꯦꯛꯁꯟꯁꯤ ꯀꯅꯥꯅꯣ?" ꯃꯃꯥꯅ, "ꯊꯤꯡꯒꯠꯈꯤꯅꯨ ꯏꯕꯨꯡꯉꯣ꯫" ꯂꯩꯅꯥꯅ, "ꯇꯥꯃꯣ ꯂꯣꯌꯨꯝꯕ, ꯄꯨꯂꯤꯁꯇ ꯄꯥꯎ ꯄꯤꯔꯒ ꯍꯦꯟꯅ ꯑꯩꯉꯣꯟꯗ ꯈꯨꯗꯣꯡ ꯊꯤꯒꯅꯤ꯫ ꯇꯨꯃꯤꯟꯅ ꯂꯩꯁꯦ꯫ ꯃꯈꯣꯏꯁꯨ ꯇꯨꯃꯤꯟꯅ ꯂꯩꯈꯤꯅꯤ꯫ ꯌꯨꯝꯁꯤꯗ ꯇꯣꯏꯅ ꯂꯥꯛꯂꯤꯕ ꯃꯃꯥ ꯃꯆꯥꯗꯣ ꯑꯩ ꯆꯤꯡꯅꯩ꯫ ꯅꯪꯅ ꯋꯥ ꯂꯣꯠꯂꯤꯕꯒꯤ ꯃꯔꯝꯗꯨꯒ ꯃꯃꯥ ꯃꯆꯥꯗꯨꯅ ꯃꯔꯤ ꯂꯩꯅꯕ꯭ꯔꯣ? ꯑꯩ ꯋꯥꯈꯜ ꯖꯥꯠ ꯖꯥꯠ ꯈꯜꯂꯦ꯫ ꯑꯩ ꯅꯪꯒꯤ ꯈꯟꯕꯗ ꯑꯩꯒꯤ ꯏꯁꯥꯒꯤ ꯊꯕꯛ ꯐꯥꯎ ꯆꯠꯅꯤꯡꯗꯦ꯫" ꯂꯩꯅꯥꯗꯣ ꯇꯨꯃꯤꯟꯅ ꯂꯩꯈ꯭ꯔꯦ꯫ ꯃꯃꯥꯅ, "ꯏꯃꯥꯒꯤ ꯄꯥꯎꯗꯤ ꯀꯔꯤꯁꯨ ꯇꯥꯗꯕ꯭ꯔꯥ?" ꯂꯩꯅꯥ ꯃꯄꯤꯔꯥ ꯆꯦꯜꯂꯤ꯫ "ꯅꯨꯃꯤꯠꯇꯣ ꯃꯪꯂ ꯇꯥꯏꯕꯪꯂ ꯑꯩ ꯈꯪꯗ꯭ꯔꯦ꯫ ꯑꯩꯒꯤ ꯋꯥꯈꯜꯗ ꯏꯃꯥꯗꯣ ꯂꯥꯛꯂꯤꯕ꯭ꯔꯥ? ꯑꯩ ꯒ꯭ꯌꯥꯟ ꯇꯥꯗ꯭ꯔꯦ꯫ ꯆꯍꯤ 3ꯒꯤ ꯃꯇꯨꯡꯗ ꯅꯨꯃꯤꯠꯇꯣ ꯈꯪꯅꯤ꯫ ꯏꯃꯥꯒꯤ ꯃꯁꯛ ꯎꯈꯤꯕ, ꯏꯃꯥ ꯍꯥꯏꯅ ꯐꯥꯎ ꯀꯧꯕ ꯅꯪꯍꯧꯗ꯭ꯔꯦ꯫" ꯂꯣꯌꯨꯝꯕꯒꯤ ꯃꯃꯥꯅ, "ꯑꯃꯨꯕ ꯃꯥꯏꯈꯨꯝꯒꯤ ꯃꯔꯨꯝꯗ ꯃꯈꯣꯏꯅ ꯆꯠꯊꯔꯤꯕ ꯃꯤꯑꯣꯠ ꯃꯤꯅꯩꯁꯦ ꯑꯩꯈꯣꯏ ꯈꯥꯡꯕꯗ ꯋꯥꯔꯦ꯫ ꯆꯦꯛꯁꯤꯟꯕꯅ ꯈ꯭ꯋꯥꯏꯗꯒꯤ ꯐꯕꯅꯤꯀꯣ, ꯅꯊꯟꯗ ꯀꯩꯗꯧꯅꯨꯡꯗ ꯂꯩꯒꯅꯨ꯫" ꯂꯣꯌꯨꯝꯕꯅ ꯋꯥ ꯍꯥꯏꯒꯦ ꯍꯦꯛ ꯇꯧꯕꯒ ꯂꯩꯅꯥꯅ ꯐꯠ ꯊꯠꯂꯤ꯫ "ꯏꯃꯥ, ꯐꯝꯃꯝꯃꯣ, ꯑꯩ ꯆꯥ ꯂꯣꯜꯂꯨꯒꯦ꯫" ꯂꯣꯌꯨꯝꯕꯅꯗꯤ ꯃꯈꯣꯏꯗ ꯊꯝꯅꯤꯡꯕꯅꯤ ꯊꯥ ꯑꯃꯁꯦ꯫ ꯃꯗꯨꯒꯤ ꯋꯥꯐꯝꯗꯣ ꯂꯩꯅꯥꯅ ꯌꯥꯅꯤꯡꯗꯦ꯫ ꯌꯥꯅꯤꯡꯗ꯭ꯔꯁꯨ ꯌꯥꯅꯕ ꯋꯥ ꯃꯈꯥ ꯇꯥꯔꯛꯇꯧꯔꯤꯕꯗꯣ ꯂꯩꯅꯥꯅ ꯇꯥꯕ ꯄꯥꯝꯗꯦ꯫ ꯏꯃꯨꯡꯗ ꯆꯪꯈ꯭ꯔꯦ ꯂꯣꯌꯨꯝꯕꯗ ꯍꯥꯏꯐꯦꯠ ꯌꯦꯡꯂꯝꯂꯒ꯫ ꯃꯃꯥꯅ, "ꯏꯃꯥꯗꯤ ꯊꯋꯥꯏ ꯋꯥꯈ꯭ꯔꯦꯗ꯫ ꯏꯃꯥ, ꯃꯥꯅ ꯑꯁꯨꯛ ꯌꯥꯝꯅ ꯉꯥꯡꯅꯕ ꯌꯥꯗ꯭ꯔꯤꯁꯦ ꯀꯩꯒꯤꯅꯣ? ꯃꯥꯁꯨ ꯃꯌꯨꯝꯅꯤ, ꯀꯔꯝꯅ ꯌꯥꯗꯣꯏꯕ? ꯂꯩꯀꯥꯏꯅ ꯀꯔꯤ ꯍꯥꯏꯅꯅꯤ? ꯃꯥꯅ ꯃꯌꯨꯝ ꯂꯩꯅ ꯂꯩꯅ ꯃꯤꯒꯤ ꯃꯌꯨꯝꯗ ꯂꯩꯕ ꯍꯥꯏꯕꯗꯣ꯫ ꯑꯗꯨꯒꯤꯁꯨ ꯃꯊꯛꯇ ꯅꯨꯄꯤꯅꯤ ꯃꯍꯥꯛ꯫ ꯂꯨꯍꯣꯡꯉꯒꯁꯨ ꯂꯩꯕ ꯅꯠꯇꯦ꯫ ꯑꯩꯈꯣꯏꯁꯨ ꯑꯗꯨ ꯃꯉꯥꯏ, ꯃꯤꯅ ꯅꯨꯄꯤ ꯑꯃ ꯄꯨꯔꯛꯂꯒ ꯊꯝꯃꯦ ꯍꯦꯛꯇ ꯍꯥꯏꯅꯗꯣꯔꯤꯕꯅꯤ꯫ ꯃꯤꯒꯤ ꯋꯥ ꯈꯜꯂꯤꯉꯩ ꯑꯩꯈꯣꯏ ꯏꯆꯥꯗꯤ ꯊꯋꯥꯏ ꯃꯥꯡꯕꯅ ꯍꯥꯜꯂꯅꯤ꯫ ꯃꯥꯅ ꯀꯩꯝꯇ ꯈꯟꯗ꯭ꯔꯤꯁꯤꯅꯤ ꯑꯩꯅ ꯁꯥꯎꯔꯤꯁꯦ꯫ ꯑꯃꯨꯛꯇꯁꯨ ꯅꯠꯇꯅ ꯊꯦꯡꯈꯥꯡ ꯀꯌꯥꯔꯛꯅꯣ ꯌꯨꯝꯁꯤꯗ ꯃꯁꯛ ꯈꯪꯗꯕ ꯃꯈꯣꯏꯅ ꯂꯥꯛꯇꯨꯅ ꯀꯤꯍꯜꯂꯤꯁꯦ? ꯌꯥꯔꯦꯁꯦ, ꯐꯖꯅ ꯉꯥꯡꯅꯁꯤ꯫ ꯅꯪꯒꯤ ꯁꯥꯎꯒꯠꯄꯗꯣ ꯇꯧꯒꯅꯨ꯫ ꯅꯊꯧꯗꯣ ꯍꯥꯟꯅ ꯆꯠꯅꯕ ꯁꯦꯝ ꯁꯥꯎ꯫" ꯍꯥꯏꯖꯕꯒꯤ ꯋꯥꯅꯤ, ꯂꯣꯌꯨꯝꯕꯒꯤ ꯃꯃꯥꯅ ꯂꯩꯅꯥꯍꯣꯏꯗꯇ ꯂꯩꯕꯁꯨ ꯌꯥꯅꯤꯡꯗꯦ꯫ ꯃꯆꯥꯒꯤꯗꯃꯛ ꯃꯇꯤꯛ ꯆꯥꯕꯤ ꯃꯃꯧ ꯄꯥꯝꯂꯤꯕꯅꯤ꯫ ꯃꯆꯥꯅ ꯂꯩꯅꯥ ꯅꯨꯡꯁꯤ ꯄꯥꯝꯃꯤ ꯍꯥꯏꯕꯁꯨ ꯈꯪꯉꯤ꯫ ꯈꯪꯂꯕꯁꯨ ꯋꯥ ꯉꯥꯡꯕ ꯉꯝꯗꯦ ꯂꯩꯅꯥꯒꯤ ꯐꯤꯕꯝꯁꯤꯅ꯫ ꯅꯨꯡꯁꯤꯗꯕꯁꯨ ꯉꯝꯗꯕꯅꯤ꯫ ꯂꯩꯅꯥꯗ ꯑꯁꯨꯝ ꯂꯨꯞꯇꯅ ꯂꯩꯈ꯭ꯔꯕꯗ ꯍꯥꯏꯕꯒꯤ ꯃꯤꯄꯥꯏꯕꯁꯨ ꯂꯩꯇꯕ ꯅꯠꯇ꯭ꯔꯤ꯫ ꯊꯦꯝꯕ ꯌꯥꯕꯗꯤ ꯊꯦꯝꯃꯤ ꯂꯩꯅꯥꯗ꯫ ꯃꯕꯣꯛꯁꯨ ꯅꯥꯗꯨꯅ ꯂꯩ꯫ ꯐꯤ ꯁꯥꯕ ꯆꯠꯈ꯭ꯔꯒ ꯁꯦꯟꯅꯕꯤꯅꯕ ꯂꯩꯇꯕꯗꯨꯁꯨ ꯅꯨꯡꯉꯥꯏꯇꯦ꯫ ꯂꯣꯌꯨꯝꯕꯅ ꯇꯣꯏꯅ ꯂꯥꯛꯂꯒ ꯌꯦꯡꯁꯤꯟꯕꯗꯨꯁꯨ ꯌꯥꯔꯔꯣꯏ꯫ ꯊꯥ ꯑꯃꯁꯤꯗꯤ ꯂꯣꯌꯨꯝꯕꯒꯤꯗ ꯂꯩꯌꯨ ꯍꯥꯏꯅ, ꯑꯗꯨꯕꯨ ꯌꯥꯈꯤꯗ꯭ꯔꯦ꯫ ꯂꯩꯅꯥꯅ ꯁꯤꯈꯥꯡ ꯈꯥꯡꯈ꯭ꯔꯦ꯫ ꯑꯊꯨꯕ ꯃꯇꯝꯗ ꯂꯣꯌꯨꯝꯕꯁꯨ ꯃꯅꯤꯄꯨꯔ ꯊꯥꯗꯣꯛꯈ꯭ꯔꯦ꯫ ꯆꯠꯂꯝꯗꯥꯏꯗꯨꯐꯥꯎ ꯂꯩꯅꯥꯒꯤꯗꯃꯛ ꯌꯥꯝ ꯋꯥꯖꯔꯝꯃꯤ, ꯁꯤꯟꯅꯔꯝꯃꯤ ꯆꯦꯛꯁꯤꯟꯅ ꯃꯃꯥꯗꯁꯨ꯫ ꯈꯔ ꯈꯔ ꯌꯦꯡꯁꯤꯟꯕꯤꯌꯨ ꯍꯥꯏꯅ ꯁꯦꯜꯁꯨ ꯄꯤꯔꯝꯃꯤ꯫ ꯃꯇꯦꯡꯅꯤ, ꯁꯤꯡꯕꯗ ꯋꯥꯔꯅꯤ ꯂꯣꯌꯨꯝꯕꯒꯤ꯫ ꯅꯨꯃꯤꯗꯥꯡꯗꯣ ꯐꯅ ꯊꯦꯡꯂꯦ꯫ ꯅꯣꯡꯁꯨ ꯅꯨꯡꯁꯤꯠ ꯑꯀꯟꯕ ꯀꯟꯅ ꯌꯥꯎꯅ ꯍꯦꯛꯇ ꯆꯨꯔꯛꯏ꯫ ꯃꯥꯒꯤ ꯃꯇꯨꯡ ꯏꯟꯕ ꯑꯉꯥꯡꯁꯤꯡꯁꯨ ꯑꯃꯠꯇ ꯌꯥꯎꯗꯦ ꯑꯊꯦꯡꯕꯗ ꯍꯜꯂꯛꯂꯤꯗꯣ꯫ ꯃꯊꯟꯇꯅꯤ ꯍꯤꯗꯥꯛꯁꯨ ꯉꯥꯎꯔꯤꯔꯤꯁꯦ꯫ ꯅꯍꯥꯟꯈꯩ ꯊꯛꯄꯗꯨꯗꯒꯤ ꯉꯁꯤꯅ ꯍꯦꯟꯖꯤꯟꯈ꯭ꯔ ꯃꯥꯜꯂꯦ꯫ ꯊꯧꯔꯛꯂꯤꯕ ꯒꯥꯔꯤꯒꯤ ꯁ꯭ꯄꯤꯗꯇꯨꯁꯨ ꯑꯗꯨꯛꯀꯤ ꯃꯇꯤꯛ ꯀꯜꯂꯤ ꯑꯀꯟꯕ ꯅꯣꯡ ꯃꯔꯛꯇꯨꯗ꯫ ꯃꯌꯨꯝ ꯌꯧꯔꯛꯄ ꯀꯨꯏꯍꯧꯗꯦ, ꯁ꯭ꯄꯤꯗꯇꯨ ꯀꯟꯃꯟꯈꯤꯕꯅ ꯒꯥꯔꯤꯗꯨ ꯁꯨꯃꯥꯡꯗ ꯒꯤꯠ ꯈꯥꯝꯃꯤ꯫ ꯅꯣꯡꯂꯛꯇꯨꯗ ꯀꯨꯝꯊꯔꯛꯏ ꯍꯦꯛꯇ꯫ ꯃꯁꯥꯁꯨ ꯍꯥꯏꯔꯤ ꯍꯥꯏꯔꯤ ꯀꯨꯝꯊꯔꯛꯄꯅꯤ, ꯉꯥꯛꯄ ꯉꯝꯍꯧꯗ ꯇꯨꯁꯤꯜꯂꯤ꯫ ꯒꯦꯠ ꯍꯥꯡꯗꯣꯛꯄ ꯅꯨꯄꯥꯗꯨꯁꯨ ꯆꯦꯟꯁꯤꯜꯂꯒ ꯔꯤꯁꯤꯕꯨ ꯍꯧꯒꯠꯀꯦ ꯇꯧꯏ꯫ ꯔꯤꯁꯤ ꯃꯈꯨꯠ ꯊꯥꯡꯒꯠꯂꯒ ꯌꯥꯔꯦ ꯍꯥꯏꯅ ꯁꯥꯏꯟ ꯇꯧꯏ꯫ "ꯁꯥꯔ, ꯅꯣꯡ ꯂꯣꯏ ꯆꯣꯠꯂꯦ꯫" "ꯌꯥꯔꯦ," ꯍꯥꯏꯔꯒ ꯍꯧꯒꯠꯂꯒ ꯃꯅꯨꯡ ꯆꯪꯉꯛꯂꯦ꯫ ꯅꯨꯄꯥꯗꯨꯁꯨ ꯔꯤꯁꯤꯗ ꯍꯥꯏꯐꯦꯠ ꯌꯦꯡꯂꯝꯂꯒ ꯒꯦꯠꯇꯨ ꯂꯣꯟꯁꯤꯜꯂꯝꯃꯒ ꯆꯪꯈ꯭ꯔꯦ꯫ ꯏꯆꯤꯛ ꯆꯤꯛꯂꯦ ꯑꯍꯤꯡꯗꯣ꯫ ꯅꯣꯡꯒꯤ ꯃꯈꯣꯜꯗ ꯇꯧꯔꯤꯕꯁꯤꯡ ꯑꯗꯣ ꯏꯃꯨꯡꯒꯤ ꯃꯤ ꯑꯃꯠꯇꯅ ꯇꯥꯔꯣꯏ꯫ ꯌꯨꯝꯖꯥꯎꯒꯤ ꯊꯣꯡꯗꯨ ꯂꯣꯜꯂꯝꯃꯤ꯫ ꯔꯤꯁꯤ ꯃꯈꯨꯠꯅ ꯀꯣꯛ ꯀꯣꯛ ꯍꯥꯏꯅ ꯊꯤꯜꯂꯤ꯫ ꯍꯥꯡꯃꯜꯂꯛꯇꯕꯗꯨꯗ ꯅꯨꯄꯥ ꯃꯆꯤꯡꯗꯣ ꯂꯥꯛꯂꯦ ꯍꯟꯗꯛꯇꯤ꯫ ꯊꯣꯡꯖꯥꯎꯗꯣ ꯉꯥꯎꯔꯤ ꯉꯥꯎꯔꯤ ꯈꯪꯏꯟ ꯏꯜꯂꯨꯏ꯫ ꯃꯅꯨꯡꯗꯒꯤ ꯊꯣꯡꯗꯣ ꯍꯥꯡꯗꯣꯔꯛꯄꯅ ꯃꯄꯥ ꯆꯥꯅꯈ꯭ꯔꯦ꯫ ꯔꯤꯁꯤ ꯎꯞꯁꯤꯜꯂꯛꯏ ꯃꯁꯥꯗꯣ꯫ ꯊꯣꯡ ꯍꯥꯡꯗꯣꯛꯂꯛꯂꯤꯕ ꯃꯤꯁꯛꯇꯨꯗ ꯎꯞꯁꯤꯜꯂꯤ꯫ ꯑꯅꯤꯗꯣ ꯄꯨꯟꯅ ꯐ꯭ꯂꯣꯔꯗ ꯍꯥꯏꯊꯈ꯭ꯔꯦ꯫ ꯎꯞꯇꯅ ꯇꯨꯁꯤꯜꯂꯛꯄꯗ ꯃꯥꯒꯤ ꯆꯤꯝꯕꯥꯜꯗꯨꯅ ꯎꯞꯂꯒ ꯇꯨꯁꯤꯜꯂꯨꯔꯤꯕ ꯃꯤꯁꯛꯇꯨꯗ ꯊꯦꯡꯂꯨꯏ꯫ ꯑꯅꯤꯃꯛꯇꯣ ꯃꯃꯤꯠ ꯈꯪꯁꯤꯡ ꯁꯤꯡꯅꯩ꯫ ꯂꯣꯌꯨꯝꯕꯅ ꯃꯅꯤꯄꯨꯔ ꯊꯥꯗꯣꯛꯈ꯭ꯔꯕꯗ ꯂꯩꯅꯥꯗꯤ ꯏꯍꯥꯡ ꯍꯥꯡꯕꯒꯨꯝ ꯇꯧꯍꯧꯔꯦ꯫ ꯑꯩꯕꯨ ꯁꯦꯟꯅꯕꯤꯅꯕ, ꯑꯩꯕꯨ ꯌꯦꯡꯁꯤꯟꯕꯤꯅꯕ ꯑꯃ ꯂꯩ ꯍꯥꯏꯕꯒꯤ ꯃꯄꯨꯛꯅꯤꯡ ꯈꯔ ꯆꯥꯎꯊꯣꯛꯆꯔꯝꯕꯗꯣ ꯂꯣꯌꯨꯝꯕ ꯆꯠꯈꯤꯕꯗꯒꯤ ꯄꯤꯛꯁꯟꯕꯒꯨꯝ ꯇꯧꯔꯤ꯫ ꯂꯣꯌꯨꯝꯕꯅ ꯁꯤꯜꯂꯝꯕ ꯑꯃꯗꯤ ꯍꯥꯏꯔꯝꯕꯒꯤ ꯃꯇꯨꯡ ꯏꯟꯅ ꯄꯥꯔꯤꯇꯣꯟ ꯕꯣꯔꯗꯤꯡꯗ ꯊꯝꯈ꯭ꯔꯦ꯫ ꯃꯕꯣꯛꯀ ꯃꯥꯒ ꯈꯛꯇ ꯉꯥꯏꯍꯧꯔꯦ꯫ ꯑꯁꯣꯟꯕꯤ ꯃꯕꯣꯛꯅ ꯌꯨꯝ ꯁꯪꯍꯧꯔꯒ ꯂꯩꯅꯥ ꯐꯤ ꯁꯥꯕ ꯆꯠꯂꯤ꯫ ꯂꯣꯌꯨꯝꯕꯒꯤ ꯃꯃꯥꯁꯨ ꯌꯦꯡꯁꯤꯜꯂꯤ ꯍꯥꯏꯕꯒꯤ ꯋꯥꯅꯤ, ꯅꯣꯡꯃꯇ ꯂꯥꯛꯇꯦ꯫ ꯐꯣꯟꯗꯤ ꯄꯥꯎ ꯑꯗꯨꯃꯛ ꯐꯥꯎꯔꯛꯏ꯫ ꯑꯌꯨꯛꯀꯤ ꯄꯨꯡ 10 ꯍꯦꯜꯂꯛꯄꯅꯤ꯫ ꯂꯩꯅꯥ ꯃꯥꯒꯤ ꯊꯕꯛꯇꯨ ꯆꯠꯅꯕ ꯂꯣꯏꯁꯤꯟꯕ ꯂꯣꯏꯔꯒ ꯃꯕꯣꯛꯀꯤ ꯀꯥꯗ ꯆꯪꯂꯛꯏ꯫ "ꯑꯕꯣꯛ, ꯑꯩ ꯆꯠꯂꯨꯈꯤꯒꯦ꯫" ꯈꯪꯁꯣꯟ ꯁꯣꯟꯖꯤꯟꯈ꯭ꯔꯕꯅꯤ ꯃꯕꯣꯛꯇꯣ ꯑꯍꯤꯡ ꯑꯃꯒꯤꯗꯨꯒꯤ ꯊꯧꯗꯣꯛꯇ꯫ ꯈꯨꯝꯂꯛꯏ ꯇꯞꯅ, "ꯆꯠꯂꯨꯔꯣ, ꯆꯠꯂꯨꯔꯣ꯫ "ꯑꯕꯣꯛ, ꯑꯩ ꯍꯣꯔꯦꯟꯗꯤ ꯐꯤ ꯂꯣꯏꯔꯅꯤ ꯁꯥꯕ꯫ ꯁꯦꯜ ꯄꯤꯔꯛꯀꯅꯤꯌꯦ꯫ ꯉꯥ ꯆꯥꯁꯤꯔꯥ? ꯑꯕꯣꯛ ꯀꯔꯤ ꯆꯥꯅꯤꯡꯒꯦ?" ꯃꯕꯣꯛꯇꯣ ꯃꯣꯃꯣꯟꯅꯛꯏ꯫ "ꯑꯕꯣꯛꯀꯤꯗꯤꯅꯦ, ꯏꯁꯣꯔꯅ ꯄꯤꯖꯕꯗꯣ ꯏꯍꯥꯎꯗ ꯍꯥꯎꯏꯗ꯫ ꯅꯪꯒꯤ ꯇꯨꯡꯁꯤꯟꯖꯧ, ꯅꯅꯥꯎꯒꯤ ꯊꯝꯖꯤꯟꯕꯤꯌꯨ꯫ ꯑꯕꯣꯛꯀꯤ ꯍꯣꯠꯅꯕꯗ ꯏꯁꯨꯁꯦ ꯋꯥꯔꯅꯤꯗꯀꯣ꯫" "ꯑꯕꯣꯛ, ꯀꯩꯅꯣ ꯑꯗꯨꯃꯥꯏ ꯍꯥꯏꯗꯨꯕꯣ? ꯑꯕꯣꯛ ꯂꯩꯕꯒꯤ ꯑꯩ ꯂꯩꯔꯤꯅꯦ꯫ ꯑꯕꯣꯛ ꯅꯥꯕ ꯐꯔꯣ, ꯍꯥꯟꯅꯒꯨꯝ ꯀꯜꯂꯣꯀꯣ꯫ ꯋꯥꯈꯜ ꯅꯨꯡꯉꯥꯏꯕ ꯈꯜꯂꯒ ꯂꯩꯌꯣ꯫ ꯁꯨꯝ ꯋꯥꯈꯜ ꯄꯤꯛꯁꯜꯂꯗꯤ ꯅꯥꯕ ꯐꯔꯔꯣꯏꯌꯦ꯫" "ꯑꯕꯣꯛꯄꯨ ꯅꯥꯕ꯭ꯔꯥꯅꯦ? ꯅꯥꯗꯦꯗ꯫ ꯑꯍꯜ ꯑꯣꯏꯔꯛꯄꯁꯤꯗ ꯁꯨꯝ ꯁꯣꯟꯕꯅꯤ꯫ ꯁꯣꯟꯖꯤꯜꯂꯛꯄꯒꯤ ꯏꯁꯨ ꯑꯅꯤꯒꯤ ꯈꯟꯕꯗꯅꯦ ꯋꯥꯗꯕ ꯉꯝꯗꯕꯅꯤ꯫" ꯂꯩꯅꯥ ꯃꯕꯣꯛꯀꯤ ꯃꯄꯤꯗꯣ ꯇꯩꯊꯣꯛꯄꯤꯔꯛꯏ꯫ "ꯀꯞꯄꯤꯗꯣ ꯀꯩꯒꯤꯅꯣ ꯑꯕꯣꯛ? ꯐꯖꯅ ꯂꯩꯔꯝꯃꯨꯁꯦ꯫ ꯁꯤꯗ ꯐ꯭ꯂꯥꯛꯁꯇ ꯆꯥ ꯊꯝꯕꯅꯦ꯫ ꯑꯆꯥꯄꯣꯠꯁꯨ ꯇꯦꯕꯜꯁꯤꯗ ꯊꯝꯒꯦꯀꯣ꯫ ꯑꯕꯣꯛ ꯆꯥꯛ ꯂꯥꯝꯃꯀꯥꯟꯗ ꯆꯥꯎꯀꯣ꯫ ꯑꯩ ꯆꯠꯂꯨꯈꯤꯒꯦ꯫" "ꯏꯔꯦꯟꯖꯅ ꯆꯠꯂꯣ꯫" "ꯍꯣꯏ ꯑꯕꯣꯛ꯫" ꯂꯩꯅꯥꯅ ꯍꯦꯛ ꯌꯨꯝꯗꯨꯗꯒꯤ ꯈꯣꯡ ꯊꯥꯡꯗꯣꯛꯈꯤꯕꯒ ꯃꯕꯣꯛꯀꯤ ꯄꯥꯝꯕꯣꯝꯗꯣ ꯈꯪꯆꯣꯡ ꯆꯣꯡꯂꯛꯏ꯫ ꯃꯈꯨꯠꯅ ꯄꯥꯝꯕꯣꯝꯗꯣ ꯇꯥꯞ ꯄꯥꯏꯁꯤꯜꯂꯒ ꯎꯁꯨ ꯎꯗ꯭ꯔꯕ ꯃꯁꯨꯅ ꯊꯣꯛꯈꯤꯕ ꯊꯣꯡ ꯑꯗꯣꯝꯗ ꯃꯥꯒꯤ ꯃꯤꯠꯌꯦꯡꯐꯝ ꯑꯣꯏꯔꯨꯏ꯫ "ꯏꯁ, ꯄꯥꯝꯕꯣꯝꯁꯤ ꯈꯪꯆꯣꯡ ꯆꯣꯡꯉꯤꯗ꯫" ꯔꯤꯁꯤꯅ ꯆꯠꯀꯅꯤ ꯍꯥꯏꯕ ꯃꯐꯝ ꯑꯗꯣ ꯑꯇꯩꯗ ꯅꯠꯇꯦ, ꯂꯥꯌꯦꯡꯁꯪ ꯍꯥꯏꯔꯤꯕ ꯑꯦꯟꯖꯦꯂꯤꯅꯥꯒꯤ ꯃꯄꯥꯅ ꯂꯤꯡꯈꯠꯄ ꯀ꯭ꯂꯤꯅꯤꯛ ꯑꯗꯨꯅꯤ꯫ ꯊꯨꯡꯂꯔꯦ ꯃꯐꯝ ꯑꯗꯨꯗ꯫ ꯃꯥꯒ ꯂꯨꯀꯥꯁꯀ ꯈꯛ ꯃꯅꯨꯡ ꯆꯪꯂꯛꯏ꯫ ꯂꯤꯐꯇ ꯁꯦꯀꯦꯟ ꯐ꯭ꯂꯣꯔ ꯇꯝꯅ ꯂꯥꯛꯏ꯫ ꯀ꯭ꯂꯤꯅꯤꯛ ꯑꯁꯤꯒꯤ ꯐꯥꯎꯟꯗꯔ ꯅꯤꯡꯊꯦꯝꯅ ꯂꯩꯔꯤꯕ ꯔꯨꯝ ꯑꯗꯨꯗꯅꯤ ꯃꯍꯥꯛꯅ ꯂꯥꯛꯂꯤꯕ꯫ ꯍꯣꯁꯄꯤꯇꯥꯜ ꯃꯅꯨꯡꯗꯁꯨ ꯒꯥꯔꯗꯅ ꯄꯤꯛ ꯊꯟꯅ ꯂꯩꯔꯝꯃꯤ꯫ ꯊꯣꯡꯖꯤꯟꯗꯁꯨ ꯅꯨꯄꯥ ꯑꯅꯤ ꯂꯦꯞꯇꯨꯅ ꯂꯩꯕ ꯎꯏ꯫ ꯔꯤꯁꯤ ꯆꯠꯅ ꯆꯠꯅ ꯂꯨꯀꯥꯁꯇ ꯌꯦꯡꯂꯛꯏ꯫ ꯃꯤꯠꯅ ꯌꯦꯡꯕꯗ ꯍꯥꯏꯔꯤꯕ ꯋꯥꯐꯝꯗꯨ ꯏꯂꯥꯏ ꯂꯥꯏꯅ ꯈꯪꯕꯅꯤ꯫ ꯐꯣꯟꯗꯨ ꯂꯧꯊꯣꯛꯂꯒ ꯚꯣꯏꯁ ꯔꯦꯀꯣꯔꯠ ꯁꯠ ꯇꯧꯏ꯫ ꯑꯗꯨꯒ ꯄꯣꯀꯦꯠꯇ ꯍꯥꯞꯆꯤꯟꯈ꯭ꯔꯦ꯫ ꯔꯤꯁꯤ ꯆꯪꯂꯛꯄ ꯎꯕꯗ ꯂꯩꯔꯝꯕ ꯅꯨꯄꯥ ꯑꯃꯅ ꯍꯪꯉꯛꯏ, "ꯀꯅꯥ?" ꯔꯤꯁꯤꯅ, "ꯑꯪꯀꯜ ꯅꯤꯡꯊꯦꯝ ꯑꯝꯇ ꯎꯅꯒꯦ꯫" ꯅꯨꯄꯥꯗꯣ ꯔꯤꯁꯤ ꯃꯁꯛ ꯃꯨꯟꯅ ꯈꯪꯉꯤ, ꯈꯪꯗꯕ ꯑꯃꯒꯨꯝ ꯍꯪꯂꯤꯕꯅꯤ꯫ ꯆꯪꯉꯣ ꯍꯥꯏꯅ ꯊꯣꯡꯗꯣ ꯍꯥꯡꯗꯣꯛꯏ꯫ ꯃꯅꯨꯡꯗ ꯐꯝꯂꯝꯕ ꯅꯤꯡꯊꯦꯝ ꯔꯤꯁꯤ ꯎꯕꯗ ꯏꯉꯛ ꯉꯛꯏ꯫ ꯐꯝꯂꯝꯕꯗꯒꯤ ꯐꯨꯛ ꯍꯧꯒꯠꯂꯤ꯫ ꯔꯤꯁꯤꯀꯦꯁꯁꯨ ꯊꯧꯁꯥꯗ ꯆꯪꯁꯤꯜꯂꯒ ꯅꯤꯡꯊꯦꯝꯒ ꯃꯥꯌꯣꯛꯅꯅ ꯊꯥꯔꯤꯕ ꯆꯧꯀ꯭ꯔꯤꯗꯨꯗꯒꯤ ꯐꯝꯊꯩ꯫ ꯅꯤꯡꯊꯦꯝꯅ ꯉꯛꯅ ꯂꯦꯞꯇꯨꯅ ꯂꯩꯕꯗ ꯔꯤꯁꯤꯅ, "ꯑꯪꯀꯜ, ꯋꯥꯔꯤ ꯑꯝꯇ ꯁꯥꯁꯦ, ꯐꯝꯃꯨ꯫" ꯋꯥꯔꯤ ꯍꯧꯗ꯭ꯔꯤꯉꯩ ꯑꯀꯤꯕ ꯁꯛꯐꯝꯗꯣ ꯔꯤꯁꯤꯅ ꯌꯦꯡꯕꯗ ꯍꯩꯅꯗꯦ꯫ ꯅꯤꯡꯊꯦꯝ ꯍꯟꯗꯛꯇꯤ ꯏꯔꯦꯟꯖꯅ ꯐꯝꯊꯔꯛꯏ꯫ ꯋꯥ ꯀꯣꯏꯊꯣꯛꯇꯦ, ꯁꯠ ꯍꯥꯏꯔꯛꯏ, ꯗꯥꯏꯔꯦꯛ ꯗꯥꯏꯔꯦꯛꯅꯤ ꯍꯥꯏꯔꯛꯂꯤꯕꯗꯣ꯫ "ꯑꯪꯀꯜꯒꯤ ꯑꯉꯥꯡ ꯑꯣꯏꯔ ꯃꯥꯜꯂꯦ ꯑꯩꯅ ꯉꯔꯥꯡ ꯀꯦꯐꯦꯗ ꯅꯣꯡꯃꯩꯅ ꯀꯥꯞꯈꯤꯕꯗꯣ꯫ ꯃꯥꯏꯈꯨꯝ ꯎꯞꯂꯤꯕ ꯐꯣꯇꯣꯗꯣ ꯂꯣꯟꯅ ꯀꯥꯞꯂꯤꯕꯗꯨꯁꯨ ꯑꯪꯀꯜꯒꯤ ꯑꯉꯥꯡ꯫ ꯃꯥꯕꯨꯗꯤ ꯑꯩꯒꯤ ꯅꯥꯛꯇ ꯂꯩꯍꯧꯔꯤ꯫ ꯑꯪꯀꯜꯅ ꯄꯥꯝꯃꯤꯁꯤ ꯀꯩꯅꯣ?" ꯅꯤꯡꯊꯦꯝꯗꯨ ꯁ꯭ꯋꯥꯏ ꯂꯥꯎꯏ꯫ ꯃꯥꯒꯤ ꯊꯕꯛ ꯃꯌꯥꯝꯗꯨ ꯔꯤꯁꯤꯅ ꯂꯣꯏꯅ ꯈꯪꯂꯕ꯭ꯔꯥ ꯍꯥꯏꯅ ꯃꯊꯟꯇ ꯀꯤꯖꯕꯁꯨ ꯐꯥꯎꯔꯛꯏ꯫ ꯑꯗꯨꯕꯨ ꯀꯩꯁꯨ ꯈꯟꯗꯕ ꯁꯥꯔꯒ, "ꯔꯤꯁꯤ, ꯑꯪꯀꯜ ꯚꯥꯞ ꯑꯃ꯫" "ꯑꯪꯀꯜ, ꯋꯥ ꯂꯣꯠꯅꯒꯨꯝꯁꯤ꯫ ꯀꯦꯀꯨ ꯐꯣꯡꯂꯛꯄꯒꯤ ꯃꯇꯝꯁꯨ ꯂꯥꯛꯈꯤꯅꯤ꯫ ꯑꯪꯀꯜꯒꯤ ꯕꯤꯖꯤꯅꯦꯁꯇꯒꯤ ꯑꯩꯒꯤ ꯀꯝꯄꯅꯤꯁꯤꯅ ꯀꯌꯥꯃꯨꯛ ꯌꯥꯝꯅ ꯍꯦꯟꯕꯒꯤꯅꯣ ꯄꯣꯁꯦꯁꯤꯞ ꯑꯣꯏꯔꯛꯏꯁꯦ? ꯀꯝꯄꯅꯤꯗ ꯇꯥꯏꯅꯕ ꯉꯝꯗ꯭ꯔꯒ ꯑꯩꯒꯤ ꯈꯖꯤꯛ ꯅꯛꯅꯔꯨꯕ ꯃꯤꯆꯝꯗꯁꯨ ꯑꯋꯥꯕ ꯄꯤꯒꯅꯨ꯫ ꯑꯪꯀꯜꯅ ꯃꯤ ꯍꯥꯠꯄ ꯉꯝꯕꯒꯨꯝ ꯔꯤꯁꯤꯁꯨ ꯃꯤ ꯍꯥꯠꯄ ꯉꯝꯃꯦ ꯍꯥꯏꯕꯁꯦ ꯑꯪꯀꯜꯅ ꯈꯪꯗꯕ꯭ꯔꯥ? ꯔꯤꯁꯤ, ꯒ꯭ꯌꯥꯟ ꯃꯦꯟ ꯇꯥꯗꯕ ꯑꯗꯨ ꯉꯥꯡꯕ ꯂꯥꯛꯂꯤꯕ꯭ꯔꯣ ꯅꯪꯕꯣ? ꯀ꯭ꯂꯤꯅꯤꯛ ꯑꯁꯤꯗ ꯈꯛꯇꯅꯤ ꯑꯩꯒꯤ ꯏꯟꯀꯝ ꯇꯥꯟꯕꯗꯤ꯫ ꯑꯩꯒꯤ ꯃꯤꯅꯦꯅ ꯅꯪꯅ ꯍꯦꯛꯇ ꯍꯥꯏꯔꯒ ꯑꯩꯅ ꯌꯥꯒꯗꯕ ꯅꯠꯇꯦ꯫" ꯔꯤꯁꯤ ꯅꯣꯛꯂꯒ, "ꯑꯪꯀꯜ, ꯂꯦꯝꯕ ꯇꯝꯁꯦ꯫ ꯃꯇꯥꯡ ꯃꯇꯝ ꯆꯥꯅ ꯆꯥꯅ ꯊꯕꯛ ꯇꯧ꯫ ꯑꯪꯀꯜꯅ ꯀꯝꯄꯅꯤ ꯑꯁꯤꯗꯒꯤ ꯇꯣꯛꯈꯤꯕ ꯅꯨꯃꯤꯠꯇꯨꯗꯒꯤ ꯑꯩꯒꯤ ꯌꯦꯛꯅꯕ ꯃꯁꯤꯡ ꯍꯦꯟꯒꯠꯈꯤ꯫ ꯔꯤꯁꯤꯗꯤ ꯈꯪꯉꯤ꯫ ꯂꯥꯏꯌꯦꯡꯁꯪꯁꯦ ꯃꯊꯛ ꯃꯈꯥ ꯑꯣꯟꯊꯣꯛꯂꯒ ꯃꯅꯨꯡꯗ ꯐꯨꯝꯂꯤꯕ ꯑꯁꯦꯡꯕ ꯃꯁꯛꯁꯦ ꯈꯪꯍꯟꯕ ꯉꯝꯕ ꯔꯤꯁꯤ ꯑꯣꯏꯔꯛꯀꯅꯤ ꯍꯥꯏꯕꯁꯨ ꯈꯪꯉꯨ꯫ ꯕꯤꯖꯤꯅꯦꯁ ꯇꯧꯕꯗ ꯃꯤꯒꯤ ꯊꯋꯥꯏꯗꯤ ꯁꯤꯖꯤꯟꯅꯗꯕ ꯐꯩ꯫" ꯅꯤꯡꯊꯦꯝ ꯁꯥꯎꯅ ꯐꯥꯎꯒꯠꯂꯛꯏ꯫ ꯂꯩꯔꯝꯕ ꯃꯥꯒꯤ ꯃꯤ ꯈꯔ ꯆꯪꯁꯤꯜꯂꯛꯏ꯫ ꯂꯨꯀꯥꯁꯇꯣ ꯐꯠ ꯆꯪꯁꯤꯜꯂꯛꯂꯒ ꯅꯣꯡꯃꯩ ꯁꯠꯀꯦ ꯇꯧꯏ꯫ ꯔꯤꯁꯤꯒꯤ ꯃꯤꯠꯌꯦꯡꯅ ꯇꯥ ꯐꯥꯈ꯭ꯔꯦ ꯇꯧꯅꯨ ꯍꯥꯏꯅ꯫ ꯅꯤꯡꯊꯦꯝꯅ, "ꯄ꯭ꯔꯨꯞ ꯂꯩꯇꯕ ꯋꯥ ꯉꯥꯡꯂꯒ ꯅꯪꯅ ꯑꯆꯨꯝꯕ ꯁꯛꯀꯅꯨ꯫ ꯅꯪ ꯑꯉꯥꯡꯅꯤ, ꯃꯌꯥꯝꯒꯤ ꯁꯦꯕꯥ ꯇꯧꯔꯤꯕ ꯀ꯭ꯂꯤꯅꯤꯛ ꯑꯁꯤꯒꯤ ꯃꯤꯡꯆꯠ ꯊꯤꯅꯕ ꯊꯕꯛ ꯇꯧꯔꯛꯀꯅꯨ꯫" "ꯌꯦꯁ, ꯄ꯭ꯔꯨꯞ ꯂꯩꯇꯕꯒꯤꯅꯤ ꯑꯩꯅ ꯃꯥꯏ ꯄꯥꯛꯇ꯭ꯔꯤꯕꯩ ꯃꯔꯝꯁꯨ꯫ ꯄ꯭ꯔꯨꯞꯇꯨꯅꯤ ꯊꯤꯔꯤꯕ꯫ ꯑꯗꯨꯕꯨ ꯄ꯭ꯔꯨꯞꯇꯨ ꯎꯠꯄ ꯄꯥꯝꯂꯤꯕ ꯅꯪꯗꯤ ꯀꯟꯐꯥꯔꯝ ꯇꯥꯔꯦ, ꯇ꯭ꯔꯥꯐꯤꯀꯤꯡꯅ ꯆꯦꯟꯅꯕ ꯃꯤꯁꯛꯅꯤ ꯍꯥꯏꯕ꯫" "ꯔꯤꯁꯤ!" "ꯀꯟꯅ ꯂꯥꯎꯒꯅꯨ ꯑꯪꯀꯜ, ꯅꯪꯒꯤꯗꯤ ꯃꯥꯡꯖꯕ ꯉꯥꯛꯇ ꯑꯣꯏꯔꯛꯀꯅꯤ꯫ ꯄ꯭ꯔꯨꯞꯇꯣ ꯑꯩꯅ ꯅꯣꯡꯃ ꯎꯠꯀꯦ꯫ ꯑꯗꯨꯒ ꯑꯪꯀꯜ, ꯌꯥꯏꯁꯅꯥꯒꯤ ꯃꯐꯝ ꯑꯩꯉꯣꯟꯗ ꯈꯪꯍꯜꯂꯕ, ꯑꯪꯀꯜꯒꯤ ꯕꯤꯖꯤꯅꯦꯁꯀꯤ ꯏꯂꯤꯒꯦꯜ ꯑꯣꯏꯕ ꯃꯌꯥꯝꯗꯨꯒꯤ ꯄ꯭ꯔꯨꯐ ꯃꯥꯏꯈꯨꯝ ꯑꯣꯏꯍꯟꯕꯁꯨ ꯔꯤꯁꯤꯅ ꯉꯝꯒꯅꯤ꯫" ꯍꯥꯏꯔꯒ ꯐꯝꯂꯝꯕꯗꯒꯤ ꯍꯧꯒꯠꯂꯛꯏ꯫ ꯇꯨꯡ ꯍꯟꯅ ꯌꯦꯡꯂꯝꯗ ꯀꯥ ꯑꯗꯨꯗꯒꯤ ꯊꯣꯛꯈ꯭ꯔꯦ꯫ ꯂꯨꯀꯥꯁꯇꯤ ꯃꯅꯤꯡ ꯍꯟꯗꯨꯅ ꯌꯦꯡꯂꯝꯃꯤ ꯑꯃꯨꯛꯇꯪ꯫ ꯅꯤꯡꯊꯦꯝ ꯃꯈꯨꯠ ꯈꯨꯇꯨꯝ ꯇꯥꯁꯤꯜꯂꯒ ꯀꯟꯅ ꯊꯤꯟꯖꯤꯟꯖꯩ ꯃꯁꯥ ꯃꯊꯟꯗ꯫ ꯁꯣꯔ ꯑꯆꯧꯕ ꯍꯣꯜꯂꯤ, ꯃꯌꯥ ꯆꯤꯛꯁꯤꯟꯅꯩ꯫ ꯌꯥꯏꯁꯅꯥ꯫